ꯁꯨꯃꯥꯏꯅ ꯊꯝꯃꯒ ꯁꯤ ꯂꯣꯏ ꯄꯣꯝꯈꯠꯂꯒ ꯊꯦꯛꯇꯣꯛ ꯊꯦꯛꯆꯤꯟ ꯑꯃꯐꯥꯎ ꯌꯥꯔꯝꯗꯦꯕ꯫ ꯑꯗꯣ ꯍꯧꯖꯤꯛꯇꯤ ꯁꯤ ꯂꯣꯏ ꯊꯦꯛꯇꯣꯛ ꯊꯦꯛꯆꯤꯟ ꯂꯣꯏ ꯌꯥꯔꯦ꯫ ꯅꯝꯕ ꯈꯣꯠꯄ ꯏꯁꯥꯁꯦ ꯂꯣꯏ ꯅꯨꯡꯉꯥꯏꯔꯦꯕ꯫ ꯑꯗꯣ ꯑꯩ ꯁꯤꯗꯤ ꯌꯥꯝ ꯐꯩꯌꯦ ꯂꯩꯔꯦ ꯑꯗꯨꯝ꯫ ꯑꯁ, ꯑꯩꯁꯤ ꯅꯈꯣꯏ ꯂꯥꯛꯇ꯭ꯔꯤꯉꯩꯗ ꯁꯦꯡꯅ ꯐꯃꯨꯡꯗꯒꯤ ꯃꯥꯡꯒꯣꯟꯐꯥꯎ ꯊꯣꯛꯄꯗ ꯈꯣꯡꯁꯤ ꯁꯦꯛꯑꯒ ꯋꯥꯅ ꯊꯣꯛꯂꯛꯈ꯭ꯔꯖꯥꯠꯅꯤ꯫ ꯍꯧꯖꯤꯛ ꯅꯣꯏ ꯍꯤꯗꯥꯛꯁꯤꯡꯁꯤ ꯆꯥꯕꯗꯩꯗꯤꯀꯣ, ꯑꯩ ꯊꯕꯛ ꯁꯨꯕ ꯆꯠꯂꯦ, ꯐꯤꯜ ꯋꯥꯔꯛ ꯆꯠꯂꯦ, ꯏꯁꯥ ꯌꯥꯝ ꯅꯨꯡꯉꯥꯏꯔꯦ꯫ ꯍꯣꯏ, ꯑꯗ ꯈꯣꯡ ꯅꯥꯔꯝꯕꯁꯨ ꯐꯈ꯭ꯔꯦ꯫ ꯊꯕꯛ ꯁꯨꯕꯗꯤ ꯂꯥꯏꯔꯅ, ꯐꯃꯨꯡꯗꯩꯅ ꯃꯥꯡꯒꯣꯟꯐꯥꯎ ꯊꯣꯛꯄꯗ ꯈꯣꯡ ꯁꯦꯛ ꯁꯦꯛꯇꯅ ꯅꯣꯏ ꯂꯥꯛꯄꯗ ꯊꯣꯛꯂꯛꯏꯗꯣ꯫ ꯍꯧꯖꯤꯛ ꯀꯔꯤꯝ ꯇꯧꯗ꯭ꯔꯦ꯫ ꯅꯣꯏ ꯂꯥꯛꯑꯦꯅ ꯑꯩ ꯃꯣꯔꯥ ꯀꯩ ꯀꯣꯏꯆꯦꯟ ꯆꯦꯟ ꯊꯥꯗꯅ ꯇꯧꯔꯤꯁꯤꯅꯤ꯫ ꯍꯣꯏ, ꯍꯣꯏ꯫ ꯑꯗꯩ ꯑꯁ, ꯌꯥꯝ ꯅꯨꯡꯉꯥꯏꯔꯦ ꯃꯁꯤꯗꯤ, ꯑꯩ ꯁꯤꯃꯨꯛ ꯐꯕ ꯂꯩꯇꯦ ꯂꯩꯔꯦ꯫ ꯍꯣꯏ, ꯍꯣꯏ꯫ ꯑꯍꯥꯟꯕꯃꯛꯇꯗ ꯑꯩ ꯏꯁꯥꯃꯛ ꯁꯇꯤꯁ ꯃꯩꯇꯩ, ꯑꯩꯈꯣꯏ ꯐꯥꯏꯇꯣ ꯁꯥꯏꯟꯁ ꯅꯣꯡꯃꯩꯕꯨꯡ ꯇꯤꯝ ꯅꯤ ꯂꯥꯛꯆꯔꯤꯁꯤ꯫ ꯑꯍꯥꯟꯕꯗ ꯑꯩꯈꯣꯏꯒꯤ ꯃꯥꯡꯗ ꯂꯩꯕꯤꯔꯤꯕ ꯑꯣꯖꯥꯁꯤ ꯑꯩꯈꯣꯏꯒꯤ ꯍꯛꯆꯥꯡꯗ ꯈꯣꯡꯁꯦ ꯄꯣꯝꯈꯠꯄ ꯈꯣꯀꯠꯄ, ꯆꯠꯄꯗ ꯅꯨꯡꯉꯥꯏꯇꯕ ꯁꯤꯒꯨꯝꯕ ꯂꯩꯔꯝꯕꯗꯒꯤ ꯑꯩꯈꯣꯏꯒꯤ ꯇꯤꯝꯅ ꯂꯥꯛꯑꯒ ꯑꯩꯈꯣꯏ ꯀ꯭ꯔꯤꯁꯇꯦꯜ ꯁꯦꯜꯁ ꯑꯃꯁꯨꯡ ꯁ꯭ꯅꯣꯐꯤꯜ ꯄ꯭ꯔꯗꯛꯁꯤꯡ ꯁꯤꯖꯤꯟꯅꯕꯗꯒꯤ ꯀꯥꯟꯅꯕ ꯐꯪꯕꯗꯒꯤ ꯑꯩꯈꯣꯏ ꯂꯥꯛꯆꯕꯅꯤ ꯍꯥꯏꯇꯥꯔꯦ꯫ ꯑꯍꯥꯟꯕꯗ ꯑꯣꯖꯥꯒꯤ ꯃꯤꯡ ꯂꯩꯐꯝ ꯑꯝꯇ ꯊꯝꯕꯤꯌꯨ꯫ ꯑꯩꯒꯤ ꯃꯤꯡ ꯑꯁꯦꯝꯅꯕꯗꯤꯞ, ꯂꯩꯐꯝꯅ ꯄꯨꯈ꯭ꯔꯝꯕꯝ ꯃꯅꯤꯡ ꯂꯩꯀꯥꯏ꯫ ꯑꯗꯣ ꯑꯣꯖꯥꯒꯤ ꯑꯩꯈꯣꯏꯒꯤ ꯄ꯭ꯔꯗꯛꯁꯦ ꯁꯤꯖꯤꯟꯅꯗ꯭ꯔꯤꯉꯩꯁꯤꯗ ꯏꯁꯥꯗ ꯅꯨꯡꯉꯥꯏꯇꯕꯁꯤꯡ ꯂꯩꯔꯝꯕꯁꯤꯡꯁꯦ ꯀꯩ ꯀꯩ ꯂꯩꯔꯝꯃꯤ? ꯑꯁ, ꯑꯩꯁꯤ ꯅꯈꯣꯏ ꯂꯥꯛꯇ꯭ꯔꯤꯉꯩꯗ ꯁꯦꯡꯅ ꯐꯃꯨꯡꯗꯒꯤ ꯃꯥꯡꯒꯣꯟꯐꯥꯎ ꯊꯣꯛꯄꯗ ꯈꯣꯡꯁꯤ ꯁꯦꯛꯑꯒ ꯋꯥꯅ ꯊꯣꯛꯂꯛꯈ꯭ꯔꯖꯥꯠꯅꯤ꯫ ꯍꯣꯏ꯫ ꯑꯗꯨꯕꯨ ꯍꯧꯖꯤꯛ ꯅꯣꯏ ꯍꯤꯗꯥꯛꯁꯤꯡꯁꯤ ꯆꯥꯕꯗꯩꯗꯤꯀꯣ, ꯑꯩ ꯊꯕꯛ ꯁꯨꯕ ꯆꯠꯂꯦ, ꯐꯤꯜ ꯋꯥꯔꯛ ꯆꯠꯂꯦ, ꯏꯁꯥ ꯌꯥꯝ ꯅꯨꯡꯉꯥꯏꯔꯦ꯫ ꯍꯣꯏ, ꯑꯗ ꯈꯣꯡ ꯅꯥꯔꯝꯕꯁꯨ ꯐꯈ꯭ꯔꯦ꯫ ꯍꯟꯖꯜꯂꯦ, ꯍꯟꯖꯟꯕꯗꯤ ꯅꯥꯗꯤ ꯅꯥꯗ꯭ꯔꯦ꯫ ꯈꯤꯇꯪꯗꯤ, ꯃꯃꯤ ꯈꯤꯇꯪꯗꯤ ꯂꯩꯔꯤ, ꯑꯗꯨꯕꯨ ꯃꯈꯥ ꯇꯥꯅ ꯑꯃꯨꯛ ꯆꯥꯊꯔꯒꯗꯤ ꯁꯦꯠ ꯅꯥꯟ ꯐꯈꯤꯗꯧ ꯃꯥꯜꯂꯦ꯫ ꯏꯁꯥꯅ ꯌꯥꯝ ꯅꯨꯡꯉꯥꯏꯖꯔꯦꯕ, ꯌꯥꯝ ꯌꯥꯡꯉꯦ꯫ ꯋꯥꯛ ꯊꯕꯛ ꯁꯨꯕ ꯉꯝꯃꯦ, ꯆꯠꯂꯦ ꯍꯥꯏꯁꯤ꯫ ꯑꯣ, ꯍꯥꯟꯅꯗꯤ ꯍꯤꯗꯥꯛꯁꯦ ꯆꯥꯗ꯭ꯔꯤꯉꯩꯗ ꯁꯨꯕ ꯈꯣꯠꯄꯒꯤ ꯄ꯭ꯔꯣꯕ꯭ꯂꯦꯝꯁꯦ, ꯍꯧꯒꯠꯄ ꯆꯠꯄ ꯈꯣꯠꯄ ꯉꯝꯃꯝꯗ꯭ꯔꯤꯅꯦꯕ, ꯅꯠꯇ꯭ꯔꯥ? ꯊꯕꯛ ꯁꯨꯕꯗꯤ ꯂꯥꯏꯔꯅ, ꯐꯃꯨꯡꯗꯩꯅ ꯃꯥꯡꯒꯣꯟꯐꯥꯎ ꯊꯣꯛꯄꯗ ꯈꯣꯡ ꯁꯦꯛ ꯁꯦꯛꯇꯅ ꯅꯣꯏ ꯂꯥꯛꯄꯗ ꯊꯣꯛꯂꯛꯏꯗꯣ꯫ ꯍꯣꯏ, ꯍꯣꯏ꯫ ꯑꯗꯨ ꯑꯩ ꯍꯧꯖꯤꯛ ꯀꯔꯤꯝ ꯇꯧꯗ꯭ꯔꯦ꯫ ꯅꯣꯏ ꯂꯥꯛꯑꯦꯅ ꯑꯩ ꯃꯣꯔꯥ ꯀꯩ ꯀꯣꯏꯆꯦꯟ ꯆꯦꯟ ꯊꯥꯗꯅ ꯇꯧꯔꯤꯁꯤꯅꯤ꯫ ꯍꯣꯏ, ꯍꯣꯏ, ꯌꯥꯝ ꯅꯨꯡꯉꯥꯏꯖꯩ꯫ ꯑꯗꯣ ꯑꯣꯖꯥꯒꯤ ꯍꯧꯖꯤꯛꯁꯦ ꯍꯤꯗꯥꯛ ꯆꯥꯕꯁꯤ ꯅꯨꯃꯤꯠ ꯀꯌꯥꯅꯤꯃꯨꯛꯀꯗꯤ ꯁꯨꯔꯝꯃꯅꯤ ꯑꯩꯈꯣꯏꯁꯦ? 15 ꯗꯦꯖ꯫ 15 ꯗꯦꯖ? ꯉꯁꯤ 15 ꯗꯦꯖ ꯁꯨꯗꯣꯏꯅꯤ꯫ ꯑꯣ, ꯉꯁꯤ 15 ꯗꯦꯖ꯫ ꯑꯗꯣ 15 ꯗꯦꯖꯁꯤꯗꯩꯗ ꯁꯨꯃꯥꯏꯅ ꯐꯒꯠꯂꯛꯄꯁꯦ, ꯑꯣꯖꯥꯒꯤ ꯋꯥꯈꯜꯗ ꯀꯔꯤ ꯐꯥꯎꯕꯤꯒꯦ? ꯑꯁ, ꯑꯩ ꯌꯥꯝ ꯅꯨꯡꯉꯥꯏ꯫ ꯑꯩ ꯁꯨꯃꯥꯏꯅ ꯆꯠꯄ ꯌꯥꯔꯣꯏꯗ꯭ꯔꯅ ꯐꯝꯃꯀꯥꯟꯗꯀꯣ, ꯑꯩ ꯖꯦꯅꯔꯦꯜ ꯗꯣꯛꯇꯔ ꯌꯦꯡꯉꯨꯁꯤꯔꯥ ꯀꯩꯗꯧꯁꯤꯒꯦ ꯋꯥꯈꯜꯁꯤ ꯁꯨꯝ ꯐꯨꯝꯕꯪꯅ ꯂꯩꯔꯝꯕꯅꯦꯕ꯫ ꯍꯣꯏ, ꯍꯣꯏ꯫ ꯑꯗꯒꯤ ꯁꯨꯝ ꯁꯣꯡꯃꯥꯏꯖꯤꯡꯗꯩ ꯑꯉꯥꯡ ꯑꯃ ꯍꯥꯏꯔꯛꯄꯗꯒꯤ ꯑꯩꯅ ꯃꯣꯕꯥꯏꯜꯁꯤꯗ ꯊꯤꯔꯀꯥꯟꯗ ꯂꯥꯏꯟꯗꯨ ꯄꯥꯎ ꯐꯥꯎꯅꯖꯔꯒ ꯂꯥꯏꯟ ꯇꯧꯔꯛꯏꯅꯦꯕ꯫ ꯍꯣꯏ, ꯍꯣꯏ꯫ ꯑꯗꯩ ꯑꯁ, ꯌꯥꯝ ꯅꯨꯡꯉꯥꯏꯔꯦ, ꯃꯁꯤꯗꯤ ꯑꯩ ꯁꯤꯃꯨꯛ ꯐꯕ ꯂꯩꯇꯦ ꯂꯩꯔꯦ꯫ ꯍꯣꯏ, ꯍꯣꯏ꯫ ꯑꯗꯣ ꯑꯣꯖꯥꯅ ꯆꯥꯕꯤꯔꯤꯁꯦ ꯁꯤꯒꯤ ꯀ꯭ꯔꯤꯁꯇꯦꯜ ꯁꯦꯜꯁ ꯑꯃꯁꯨꯡ ꯁ꯭ꯅꯣꯐꯤꯜ ꯀꯣ? ꯃꯥꯅꯦ, ꯃꯥꯅꯦ, ꯁꯤ ꯑꯅꯤꯁꯤ꯫ ꯑꯗꯣ ꯁꯤꯒꯤ ꯀ꯭ꯔꯤꯁꯇꯦꯜ ꯁꯦꯜꯁꯤꯅ ꯅꯣꯡꯃꯗ ꯀꯌꯥ ꯆꯥꯕꯤꯒꯦ? ꯅꯣꯡꯃꯗ ꯑꯅꯤꯔꯛ꯫ ꯑꯌꯨꯛ ꯑꯃ, ꯅꯨꯡꯗꯥꯡ ꯑꯃ꯫ ꯑꯌꯨꯛ ꯑꯃ, ꯅꯨꯡꯗꯥꯡ ꯑꯃ꯫ ꯁꯤꯅ ꯅꯣꯡꯃꯗ ꯑꯃꯨꯔꯛ꯫ ꯅꯣꯡꯃꯗ ꯑꯃꯨꯔꯛ ꯀꯣ꯫ ꯑꯗꯨ ꯃꯈꯥ ꯇꯥꯅ ꯆꯥꯊꯕꯤꯌꯨ꯫ 15 ꯗꯦꯖꯁꯤꯗ ꯁꯨ ꯌꯥꯝꯅ ꯅꯨꯡꯉꯥꯏꯕ ꯐꯪꯉꯁꯤꯅꯗꯤ ꯃꯥꯅꯦ, ꯃꯥꯅꯦ꯫ ꯑꯩꯈꯣꯏꯒꯤ ꯊꯥ 3ꯒꯨꯝꯕ ꯆꯥꯊꯣꯛꯄꯤ ꯇꯥꯔꯒꯗꯤ ꯍꯦꯟꯅ ꯅꯨꯡꯉꯥꯏꯒꯅꯤ, ꯑꯗꯨꯒ ꯑꯅꯥꯕ ꯃꯌꯥꯝꯁꯤꯡ ꯂꯥꯛꯀꯗꯧꯕ ꯃꯌꯥꯝꯁꯤꯡꯗꯒꯤꯁꯨ ꯉꯥꯛꯊꯣꯛꯀꯅꯤ ꯍꯥꯏꯇꯥꯔꯦ꯫ ꯑꯩꯁꯨ ꯆꯥꯒꯦꯅ ꯏꯅꯥꯎꯒ ꯁꯨꯝ ꯄꯥꯎ ꯐꯥꯎꯅꯖꯩꯁꯤꯅꯤ꯫ ꯍꯣꯏ, ꯍꯣꯏ꯫ ꯑꯩ ꯂꯦꯞꯇꯅ ꯑꯗꯨꯝ ꯆꯥꯅꯕ ꯍꯣꯠꯅꯒꯅꯤ꯫ ꯆꯥꯕꯤꯌꯨ, ꯆꯥꯕꯤꯌꯨ꯫ ꯑꯗ ꯑꯦꯅꯤ ꯄ꯭ꯔꯣꯕ꯭ꯂꯦꯝ ꯂꯩꯔꯁꯨ ꯅꯣꯏꯒ ꯑꯗꯨꯝ ꯇꯥꯟꯅꯔꯒ ꯂꯥꯏꯟꯗꯨ ꯑꯗꯨꯝ ꯇꯧꯗꯣꯏꯅꯤ꯫ ꯊꯥꯒꯠꯆꯔꯤ꯫